ꯈꯟꯖꯤꯜꯂ 좀 ꯅꯨꯡꯁꯤꯕꯅ ꯁꯨꯡꯂꯥꯡꯒꯤꯅꯤ ꯂꯧꯊꯣꯛ ꯂꯧꯀꯣꯏ ꯂꯩꯇꯅ ꯅꯪꯕꯨ ꯊꯃꯣꯏꯗ ꯊꯝꯂꯕꯅꯤ ꯆꯤꯟꯕꯤꯔꯣ ꯅꯥꯆꯨꯝꯅꯣ ꯅꯥꯄꯗ ꯄꯛꯆꯕ ꯃꯤꯄꯨꯝ ꯈꯨꯗꯤꯡ ꯂꯦꯟꯅꯒꯤ ꯊꯋꯥꯏꯃꯛꯇꯤ ꯈꯪꯍꯟꯗꯦ ꯇꯝꯕꯤꯌꯨ ꯅꯨꯡꯁꯤꯕ ꯇꯝꯕꯤꯌꯨ ꯂꯦꯡꯗꯅ ꯈꯣꯡꯊꯥꯡ ꯈꯨꯗꯤꯡ ꯁꯦꯟꯅꯒꯤ ꯅꯪꯕꯨ ꯑꯩꯅ ꯂꯥꯠꯆꯒꯦ Likey Likey ꯅꯨꯡꯁꯤꯕꯗꯨꯁꯨ ꯑꯩꯇꯒꯤꯅꯤ ꯊꯃꯣꯏꯗꯨꯁꯨ ꯑꯩꯇꯒꯤꯅꯤ ꯆꯤꯡꯅꯕꯁꯨ ꯀꯣꯛꯆꯔꯦ ꯌꯥꯖꯔꯦ ꯏꯁꯥꯅ Likey ꯃꯪꯂꯥꯟ ꯈꯨꯗꯤꯡ ꯎꯔꯦ ꯅꯪꯒꯤ ꯅꯨꯡꯁꯤꯕꯗ ꯉꯥꯎꯔꯦ ꯑꯩꯒꯤ ꯃꯪꯂꯥꯟꯗꯁꯨ ꯇꯥꯏꯕꯪꯗꯁꯨ ꯅꯪꯇꯒꯤ ꯋꯥꯈꯜ ꯈꯜꯂꯦ ꯃꯪꯂꯥꯟ ꯈꯨꯗꯤꯡ ꯎꯔꯦ ꯅꯪꯒꯤ ꯅꯨꯡꯁꯤꯕꯗ ꯉꯥꯎꯔꯦ Likey ꯎꯗꯕ ꯅꯨꯡꯁꯤꯕ ꯀꯜꯂꯤꯗ ꯀꯣꯏꯔꯤ ꯍꯨꯏꯁꯦ ꯅꯨꯡꯁꯤ ꯁꯛꯇꯝ ꯎꯗꯔ ꯂꯦꯟꯕ ꯉꯝꯂꯣꯏ ꯄꯨꯟꯁꯤꯁꯦ ꯆꯝꯅ ꯑꯩꯒꯤ ꯊꯃꯣꯏꯅ ꯅꯪꯒꯤꯗꯃꯛꯇ ꯈꯟꯖꯕ Likey Likey Pakhan, pakhan, thona phakinin, yekna langoi, chalabi leirani, ho ho ho, langoi chalabi leirani, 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 langoi chalabi. Likey Holo nayin jaba, mana udaba. Mana khangide nangi thamoido pithokinuko aigi oina lengdana thambiramuko mityengdo nangi nungsiba thamoi pakhong chalakpa aigi thamoi nangonda pirure khallo nanna apamba yenglo nanna yenglingba nangi aigi oirani yaro nushi haido hairo dana Likey